ꯃꯅꯤꯄꯨꯔ ꯀꯟꯖꯅꯕꯅꯤ ꯍꯥꯏꯅ ꯃꯁꯤꯡ ꯌꯥꯝꯂꯕ ꯃꯤꯌꯥꯝꯅ ꯑꯅꯤꯁꯨꯕ IRB ꯀꯦꯝꯞꯇꯒꯤ ꯅꯣꯡꯃꯩ ꯂꯧꯅꯕ ꯍꯣꯠꯅꯕꯗ ꯅꯣꯡꯃꯩ ꯀꯥꯞꯊꯣꯔꯛꯄꯗꯒꯤ ꯃꯤꯆꯝ ꯃꯉꯥ ꯁꯣꯛꯂꯦ꯫ ꯉꯔꯥꯡ ꯅꯨꯡꯊꯤꯜ ꯅꯤꯡꯊꯧꯈꯣꯡꯈꯥ ꯈꯨꯅꯧꯗ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯃꯄꯥ ꯃꯆꯥ ꯌꯥꯎꯅ ꯃꯤꯑꯣꯏ ꯃꯔꯤ ꯌꯥꯝꯅ ꯇꯝꯊꯤꯅ ꯃꯤꯍꯥꯠ ꯇꯥꯍꯜꯂꯝꯂꯕ ꯃꯇꯨꯡ, ꯃꯤꯍꯥꯠ ꯑꯗꯨ ꯌꯥꯅꯤꯡꯗꯕ ꯐꯣꯡꯗꯣꯛꯇꯨꯅ ꯃꯥꯏꯀꯩ ꯀꯌꯥꯗꯒꯤ ꯃꯤꯑꯣꯏ ꯀꯌꯥꯅ ꯃꯤꯍꯥꯠꯄꯁꯤꯡ ꯐꯥꯗꯨꯅ ꯑꯀꯟꯕ ꯆꯩꯔꯥꯛ ꯄꯤꯌꯨ ꯍꯥꯏꯗꯨꯅ ꯑꯀꯟꯕ ꯈꯣꯡꯖꯪ ꯑꯃ ꯆꯪꯁꯤꯜꯂꯛꯈꯤ꯫ ꯂꯣꯏꯅꯅ ꯃꯅꯤꯄꯨꯔꯗ ꯂꯩꯔꯤꯕ ꯁ꯭ꯇꯦꯠ ꯁꯦꯀ꯭ꯌꯨꯔꯤꯇꯤ ꯐꯣꯔꯁ ꯑꯃꯗꯤ ꯁꯦꯟꯇ꯭ꯔꯦꯜ ꯐꯣꯔꯁꯅ ꯃꯤꯌꯥꯝꯒꯤ ꯄꯨꯟꯁꯤ, ꯂꯟ ꯊꯨꯝ ꯑꯃꯗꯤ ꯂꯣ ꯑꯦꯟ ꯑꯣꯔꯗꯔ ꯉꯥꯛꯄ ꯉꯝꯗ꯭ꯔꯕꯅꯤꯅ ꯃꯤꯌꯥꯝꯅ ꯑꯣꯏꯅ ꯉꯥꯛꯆꯔꯒꯦ ꯍꯥꯏꯗꯨꯅ ꯅꯔꯥꯟ ꯁꯦꯅꯥꯗ ꯂꯩꯕ ꯑꯅꯤꯁꯨꯕ IRBꯒꯤ ꯍꯦꯗꯀ꯭ꯋꯥꯔꯇꯔꯗ ꯃꯁꯤꯡ ꯌꯥꯝꯂꯕ ꯃꯤꯌꯥꯝꯅ ꯅꯣꯡꯃꯩ ꯂꯧꯅꯕ ꯍꯣꯠꯅꯕꯗ IRB ꯀꯦꯝꯞꯇꯒꯤ ꯅꯣꯡꯃꯩ ꯀꯥꯞꯊꯣꯔꯛꯄꯗꯒꯤ ꯃꯤꯑꯣꯏ ꯃꯉꯥ ꯅꯣꯡꯃꯩꯅ ꯄꯥꯟꯗꯨꯅ ꯁꯣꯛꯈ꯭ꯔꯦ꯫ ꯅꯣꯡꯃꯩꯅ ꯄꯥꯟꯗꯨꯅ ꯁꯣꯛꯂꯕ ꯑꯇꯩ ꯅꯍꯥ ꯃꯉꯥ ꯑꯗꯨꯗꯤ ꯊꯤꯅꯨꯡꯒꯩꯗꯒꯤ ꯄꯦꯕꯝ ꯁꯅꯥ, ꯆꯍꯤ 21, ꯏꯊꯥꯏ ꯕꯖꯥꯔ ꯃꯅꯤꯡꯒꯤ ꯑꯣꯏꯅꯥꯝ ꯎꯃꯥꯀꯥꯟꯇ, ꯆꯍꯤ 24, ꯁꯨꯒꯨꯅꯨ ꯁꯤꯐꯥꯏꯗꯒꯤ ꯑꯣꯏꯅꯥꯝ ꯅꯥꯎꯕꯤ, ꯆꯍꯤ 20, ꯅꯝꯕꯣꯜ ꯀꯣꯡꯈꯥꯝꯗꯒꯤ ꯀꯣꯡꯈꯥꯝ ꯇꯣꯟꯗꯣꯟ, ꯆꯍꯤ 47, ꯑꯃꯗꯤ ꯈꯥ ꯄꯣꯠꯁꯪꯕꯝꯗꯒꯤ ꯍꯨꯏꯗ꯭ꯔꯣꯝ ꯕꯣꯏꯅꯥꯎ, ꯆꯍꯤ 21 ꯀꯧꯏ꯫ ꯁꯣꯛꯂꯕꯁꯤꯡ ꯑꯁꯤ ꯔꯥꯖ ꯃꯦꯗꯤꯁꯤꯇꯤꯗ ꯍꯧꯖꯤꯛ ꯂꯥꯌꯦꯡ ꯆꯠꯊꯔꯤ꯫ ꯑꯁꯣꯛꯄꯁꯤꯡꯒꯤ ꯃꯅꯨꯡꯗ ꯊꯤꯅꯨꯡꯒꯩꯗꯒꯤ ꯄꯦꯕꯝ ꯁꯅꯥꯒꯤ ꯀꯣꯛꯇ ꯅꯣꯡꯃꯩ ꯃꯔꯨ ꯑꯃ ꯄꯥꯜꯂꯤ, ꯑꯗꯨꯒ ꯈꯥ ꯄꯣꯠꯁꯪꯕꯝꯗꯒꯤ ꯍꯨꯏꯗ꯭ꯔꯣꯝ ꯕꯣꯏꯅꯥꯎꯒꯤ ꯊꯕꯥꯛꯇ ꯅꯣꯡꯃꯩ ꯃꯔꯨ ꯑꯃ ꯄꯥꯟꯕꯗꯒꯤ ꯐꯤꯕꯝ ꯈꯔ ꯂꯨꯅ ꯂꯩꯕꯗꯒꯤ ꯉꯁꯤ ꯑꯣꯄꯔꯦꯁꯟ ꯇꯧꯕ ꯂꯣꯏꯔꯗꯨꯅ ꯍꯧꯖꯤꯛ ꯄꯣꯁ ꯑꯣꯄꯔꯦꯇꯤꯚ ꯋꯥꯔꯗꯇ ꯂꯩꯔꯤ ꯍꯥꯏꯔꯤ꯫ ꯉꯔꯥꯡ ꯅꯣꯡꯃꯩ ꯀꯥꯞꯄꯒꯤ ꯊꯧꯗꯣꯛ ꯑꯗꯨꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯃꯁꯤꯡ ꯌꯥꯝꯂꯕ ꯃꯤꯌꯥꯝ ꯑꯗꯨꯅ ꯅꯔꯥꯟ ꯁꯦꯅꯥꯗ ꯂꯩꯕ ꯑꯅꯤꯁꯨꯕ IRB headquarter ꯇꯝꯅ ꯊꯣꯝꯖꯤꯜꯂꯛꯈꯤ꯫ ꯂꯣꯏꯅꯅ ꯒꯦꯠ ꯅꯝꯈꯥꯏꯗꯨꯅ ꯀꯦꯝꯞ ꯃꯅꯨꯡꯗ ꯆꯪꯅꯕ ꯍꯣꯠꯅꯕꯗ ꯉꯥꯛ ꯁꯦꯟꯕꯒꯤ ꯊꯕꯛ ꯆꯠꯊꯔꯤꯕ BSF ꯑꯃꯗꯤ IRB ꯄꯥꯔꯁꯅꯦꯜꯁꯤꯡꯅ ꯅꯣꯡꯃꯩ ꯀꯥꯞꯊꯣꯔꯛꯄꯗꯒꯤ ꯃꯤꯑꯣꯏ ꯃꯉꯥ ꯅꯣꯡꯃꯩꯅ ꯄꯥꯟꯗꯨꯅ ꯁꯣꯛꯈꯤꯕꯅꯤ꯫ ꯃꯗꯨꯗꯒꯤ ꯊꯣꯝꯖꯤꯜꯂꯛꯈꯤꯕ ꯃꯤꯌꯥꯝꯁꯤꯡ ꯑꯗꯨ ꯀꯦꯝꯞ ꯃꯅꯨꯡꯗ ꯆꯪꯕ ꯉꯝꯗꯅ IRB ꯄꯥꯔꯁꯅꯦꯜꯁꯤꯡꯅ ꯇꯛꯊꯣꯛꯈꯤ ꯍꯥꯏꯔꯤ꯫ ꯑꯃꯔꯣꯝꯗ IRB ꯀꯦꯝꯞꯇꯒꯤ ꯅꯣꯡꯃꯩ ꯀꯥꯞꯊꯣꯛꯄꯒꯤ ꯃꯈꯣꯜ ꯇꯥꯕꯗ ꯁꯨꯅꯨ ꯁꯤꯐꯥꯏ ꯃꯥꯏꯀꯩꯗꯒꯤ ꯖꯥꯠ ꯔꯦꯖꯤꯃꯦꯟꯠꯀꯤ ꯀꯥꯡꯕꯨꯅꯁꯨ ꯅꯣꯡꯃꯩ ꯔꯥꯎꯟ ꯀꯌꯥ ꯀꯥꯞꯈꯤ꯫ ꯃꯁꯤꯗ ꯅꯠꯇꯅ ꯊꯝꯅꯥꯄꯣꯛꯄꯤ ꯑꯃꯗꯤ ꯅꯔꯥꯟ ꯁꯦꯅꯥ ꯆꯤꯡꯊꯛꯀꯤ ꯁꯔꯨꯛꯇꯒꯤ ꯀꯨꯀꯤ ꯃꯤꯂꯤꯇꯦꯟꯠꯁꯤꯡ ꯑꯣꯏꯒꯅꯤ ꯍꯥꯏꯅ ꯆꯤꯡꯅꯕꯁꯤꯡꯁꯨ ꯅꯣꯡꯃꯩ ꯔꯥꯎꯟ ꯀꯌꯥ ꯀꯥꯞꯅꯈꯤ ꯍꯥꯏꯔꯤ꯫ ꯌꯨꯝꯊꯣꯡ ꯈꯨꯗꯤꯡꯒꯤ ꯃꯤꯑꯣꯏ ꯑꯃꯃꯝ ꯊꯣꯔꯛꯇꯨꯅ ꯃꯇꯤꯛ ꯆꯥꯕ ꯇ꯭ꯔꯦꯅꯤꯡ ꯇꯧꯗꯨꯅ ꯉꯝꯈꯩ ꯉꯥꯛꯃꯤꯟꯅꯔꯁꯤ, ꯀꯪꯂꯩꯄꯥꯜ꯫ ꯂꯩꯉꯥꯛꯅ ꯏꯔꯝꯗꯝ ꯃꯅꯤꯄꯨꯔ ꯀꯜꯂꯛꯄ ꯉꯥꯏꯕꯒꯤ ꯃꯇꯝ ꯅꯠꯇ꯭ꯔꯦ꯫ ꯅꯣꯡꯃꯩ 4000 ꯍꯦꯟꯅ ꯄꯨꯂꯤꯁ ꯁ꯭ꯇꯦꯁꯟꯗꯒꯤ ꯂꯥꯛꯇꯨꯅꯁꯨ ꯀꯨꯀꯤꯒ ꯂꯥꯟꯊꯦꯡꯅꯕ ꯉꯝꯗ꯭ꯔꯤꯕꯁꯤ ꯑꯩꯈꯣꯏꯒꯤ ꯂꯥꯟꯃꯤ ꯋꯥꯠꯄꯅꯅꯤ꯫ ꯍꯧꯖꯤꯛꯇꯤ ꯌꯨꯝꯊꯣꯡ ꯈꯨꯗꯤꯡꯒꯤ ꯃꯤꯑꯣꯏ ꯑꯃꯃꯝ ꯊꯣꯔꯛꯇꯨꯅ ꯃꯇꯤꯛ ꯆꯥꯕ ꯇ꯭ꯔꯦꯅꯤꯡ ꯇꯧꯗꯨꯅ ꯉꯝꯈꯩ ꯉꯥꯛꯃꯤꯟꯅꯔꯁꯤ ꯍꯥꯏꯅ ꯄꯣꯂꯤꯇꯤꯀꯦꯜ ꯑꯦꯛꯇꯤꯚꯤꯁ ꯁꯥꯄꯝꯆꯥ ꯀꯪꯂꯩꯄꯥꯜꯅ ꯐꯣꯡꯗꯣꯛꯈ꯭ꯔꯦ꯫ ꯋꯥꯐꯝꯁꯤꯡ ꯑꯁꯤ ꯏꯝꯐꯥꯜꯒꯤ ꯃꯦꯖꯣꯔ ꯈꯨꯜꯗ ꯂꯩꯕ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯗꯨꯅ ꯍꯥꯏ, ꯉꯁꯤ ꯈꯨꯜ ꯉꯥꯛꯂꯤꯕ ꯏꯆꯤꯜ ꯏꯅꯥꯎꯁꯤꯡ ꯃꯇꯤꯛ ꯆꯥꯕ ꯇ꯭ꯔꯦꯅꯤꯡ ꯄꯤꯗꯨꯅ ꯂꯩꯕ ꯅꯠꯇꯦ꯫ ꯑꯇꯇꯥꯏ ꯑꯣꯏꯅ ꯆꯣꯡꯊꯣꯔꯛꯄꯅ ꯏꯔꯩꯆꯥ ꯀꯌꯥ ꯊꯋꯥꯏ ꯃꯥꯡꯂꯛꯂꯤ꯫ ꯅꯣꯡꯃꯩ ꯂꯤꯁꯤꯡ ꯂꯤꯁꯤꯡ ꯂꯥꯛꯇꯨꯅ ꯂꯥꯟꯊꯦꯡꯅꯔꯕꯁꯨ ꯊꯥ 9 ꯍꯦꯟꯅ ꯏꯔꯥꯡ ꯂꯣꯏꯁꯤꯟꯕ ꯉꯝꯗ꯭ꯔꯤꯕꯁꯤ ꯑꯩꯈꯣꯏꯒꯤ ꯈꯨꯠꯂꯥꯏ ꯑꯃꯗꯤ ꯂꯥꯟꯃꯤ ꯋꯥꯠꯄꯅꯅꯤ꯫ ꯃꯤꯇꯩ ꯐꯨꯔꯨꯞ ꯇꯣꯟꯊꯅ ꯂꯩꯒꯗꯕ ꯅꯠꯇꯦ꯫ ꯂꯣꯟꯅ ꯇꯨꯞꯅ ꯈꯨꯠꯂꯥꯏ ꯄꯥꯏꯗꯨꯅ ꯏꯔꯝꯗꯝ ꯉꯥꯛꯄꯒꯤ ꯃꯇꯝ ꯅꯠꯇ꯭ꯔꯦ꯫ ꯂꯩꯉꯥꯛꯅ ꯄ꯭ꯔꯖꯥ ꯃꯤꯌꯥꯝꯗ ꯈꯨꯠꯂꯥꯏ ꯁꯤꯟꯅꯕꯒꯤ ꯃꯇꯝ ꯑꯣꯏꯔꯦ ꯍꯥꯏꯈꯤ꯫ ꯃꯍꯥꯛꯅ ꯄꯥꯎꯃꯤꯁꯤꯡꯗ ꯃꯈꯥ ꯇꯥꯅ ꯐꯣꯡꯗꯣꯛꯈꯤꯕꯗꯤ, ꯃꯇꯝ ꯈꯔ ꯂꯩꯔꯒ ꯂꯥꯟ ꯅꯦꯝꯊꯔꯛꯀꯗ꯭ꯔꯥ ꯈꯜꯂꯝꯕꯅꯤ, ꯑꯗꯨꯕꯨ ꯅꯣꯡꯃ ꯅꯣꯡꯃꯒꯤ ꯂꯥꯟ ꯀꯟꯁꯤꯜꯂꯛꯄ ꯍꯦꯜꯂꯛꯂꯦ꯫ ꯏꯄꯥ ꯏꯄꯨꯁꯤꯡꯒꯤ ꯏꯈꯦꯡꯇꯅ ꯉꯥꯛꯂꯝꯕ ꯑꯗꯨꯗꯒꯤ ꯇꯥꯗꯅ ꯑꯩꯈꯣꯏꯁꯨ ꯉꯥꯛꯂꯁꯤ꯫ ꯏꯁꯥꯃꯛꯁꯨ ꯏꯔꯝꯗꯝ ꯑꯁꯤꯒꯤ ꯊꯋꯥꯏ ꯊꯥꯗꯣꯛꯅꯕ ꯁꯦꯝ ꯁꯥꯔꯦ꯫ ꯁꯦꯀ꯭ꯌꯨꯔꯤꯇꯤ ꯑꯦꯗꯚꯥꯏꯖꯔ ꯑꯃꯗꯤ ꯁꯦꯀ꯭ꯌꯨꯔꯤꯇꯤꯁꯤꯡꯗ ꯊꯥꯖꯗꯨꯅ ꯏꯔꯥꯡ ꯑꯁꯤ ꯅꯥꯊꯩꯅꯕ ꯍꯣꯠꯅꯕ ꯌꯥꯔꯣꯏ꯫ ꯂꯥꯟ ꯂꯣꯏꯁꯤꯟꯕꯗ ꯂꯩꯉꯥꯛ ꯑꯃꯗꯤ ꯄ꯭ꯔꯖꯥ ꯃꯤꯌꯥꯝꯒꯤ ꯑꯣꯏꯕ ꯑꯆꯧꯕ ꯊꯧꯗꯥꯡ ꯂꯩ ꯍꯥꯏꯈꯤ꯫